Some viewers may find the following video disturbing. Viewer discretion is advised. Oh, I'm an island boy. Ay, I'm a just island boy. I'm a just island boy. I'ma get keep that gun. I be just staring at the sun. I'm just a fool gazing. I'm like, ꯀ꯭ꯔꯁꯀꯤ video ꯁꯦꯝꯁꯦ ꯍꯥꯏꯕꯗꯣ ꯃꯦꯁꯦꯖ ꯌꯥꯝꯗ꯭ꯔꯦ, ꯃꯦꯁꯦꯖ ꯌꯥꯝꯗ꯭ꯔꯦ꯫ ꯏꯟꯁꯇꯥꯒ꯭ꯔꯥꯝ ꯃꯦꯁꯦꯖ ꯌꯥꯝꯗꯦ, ꯌꯥꯝꯗꯦ, ꯌꯥꯝꯗꯦ꯫ ꯃꯤ ꯌꯥꯝꯍꯟꯖꯩ, ꯌꯥꯝꯍꯟꯖꯩ꯫ ꯐꯦꯁꯕꯨꯛ ꯌꯥꯝꯗꯦ, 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 ꯌꯥꯝꯍꯟꯖꯩ꯫ ꯑꯗꯣ ꯗꯤꯋꯥꯂꯤ ꯍꯌꯦꯡꯅꯤꯀꯣ꯫ ꯈꯤꯇꯪ ꯃꯥꯡꯖꯧꯅꯅ ꯋꯤꯁ ꯄꯤꯖꯔꯤ, ꯍꯦꯄꯤ ꯗꯤꯋꯥꯂꯤ꯫ ꯅꯨꯡꯉꯥꯏꯕ ꯄꯨꯟꯁꯤꯗ ꯑꯗꯨꯝ ꯑꯣꯏꯃꯤꯟꯅꯁꯤ꯫ ꯌꯦꯡꯂꯤꯀꯣ ꯊꯥꯅꯈꯤꯕ ꯃꯇꯝ, ꯋꯥꯅ ꯂꯦꯟꯗꯧꯔꯤꯗꯣ ꯄꯨꯟꯁꯤꯁꯦ꯫ ꯍꯥ, ꯏꯅꯥꯎ ꯈꯔ, ꯏꯆꯟ ꯈꯔ ꯐꯣꯟ ꯇꯧꯁꯜꯂꯒ ꯗꯤꯋꯥꯂꯤ ꯁꯨꯝ ꯋꯥꯔꯤ ꯋꯥꯇꯥꯏ ꯉꯥꯏꯍꯥꯛ ꯇꯧꯁꯤ꯫ ꯍꯜꯂꯣ꯫ ꯀꯥꯏꯗ ꯍꯜꯂꯣ ꯍꯥꯏꯅꯣ? ꯄꯥꯏꯕꯒꯤ ꯍꯜꯂꯣ ꯍꯥꯏꯕꯅꯤ꯫ ꯑꯣ, HELLO, hello ꯍꯥꯏꯕ? ꯑꯣ, ꯑꯩꯗꯤ ꯍꯜꯂꯣ ꯍꯥꯏ ꯍꯟꯒꯦ ꯇꯧꯔꯤꯃꯤꯅꯦ꯫ ꯆꯥꯛ ꯆꯥꯔꯕꯣ? ꯆꯥꯗ꯭ꯔꯤꯗ꯫ ꯅꯪ ꯅꯥꯔꯕꯣ? ꯑꯩ ꯅꯥꯏꯌꯦ, ꯅꯍꯥꯟꯗꯩ ꯅꯥꯏꯌꯦ, ꯑꯗꯣ ꯉꯁꯤ ꯗꯥꯛꯇꯔ ꯆꯠꯂꯨꯔꯦ꯫ ꯑꯣ, ꯅꯪ ꯈꯣꯟꯖꯦꯜꯗꯣ ꯅꯥꯕ ꯃꯥꯜ꯫ ꯈꯔ ꯐꯔꯕꯣ? ꯈꯔꯗꯤ ꯐꯔꯦ꯫ ꯍꯌꯦꯡ ꯗꯤꯋꯥꯂꯤꯔꯣ? ꯃꯥꯅꯤ꯫ ꯅꯪ ꯗꯤꯋꯥꯂꯤ ꯀꯣꯏꯕ ꯆꯠꯇꯣꯏꯔꯣ? ꯀꯥꯏꯗꯩ, ꯐꯃꯨꯡꯗ ꯅꯥ ꯂꯩꯔ ꯀꯗꯥꯏ ꯀꯣꯏꯕꯒꯤ? ꯐꯔꯦ, ꯐꯔꯦ꯫ ꯑꯗꯣ ꯑꯩꯒꯤ ꯗꯤꯋꯥꯂꯤꯒꯤ ꯑꯩ ꯀꯩ ꯂꯩꯕꯤꯗꯣꯏꯅꯣ? ꯅꯪ ꯊꯣꯛꯂꯛꯇꯣꯏꯔꯣ ꯍꯥꯏꯁꯦ? ꯑꯦ, ꯑꯩ ꯌꯨꯝꯗ ꯂꯩꯌꯦ꯫ ꯋꯤꯁ ꯐꯖꯕ ꯑꯃ ꯄꯤꯒꯦ꯫ ꯑꯣ꯫ ꯑꯗꯨꯗꯤ ꯍꯌꯦꯡ ꯄꯤꯔꯛꯎꯀꯣ꯫ ꯍꯣꯏ꯫ ꯐꯔꯦ, ꯐꯔꯦ꯫ ꯑꯗꯨ ꯅꯪ ꯀꯩ ꯂꯩꯕꯤꯌꯨꯒꯦ? ꯀꯩꯝ ꯂꯩꯕꯤꯅꯣ, ꯌꯥꯅꯤꯌꯦ꯫ ꯑꯩ ꯁꯨꯝ ꯐꯥꯒꯤ ꯇꯧꯕꯅꯦ꯫ ꯑꯍꯥꯟꯕꯩꯗ ꯅꯉꯣꯟꯗ ꯐꯥꯒꯤ ꯇꯧꯕꯅꯦ꯫ ꯅꯪ ꯀꯩ ꯀꯩꯅꯣꯝ ꯂꯩꯕꯤꯒꯦ? ꯅꯪ ꯍꯥꯏꯔꯛꯑꯣ꯫ ꯇꯜꯂꯦ, ꯀꯩꯝ ꯄꯥꯝꯗꯦ꯫ ꯀꯩꯗꯧꯗꯣꯏꯅꯣ ꯑꯩ? ꯑꯆꯥꯄꯣꯠꯁꯨ ꯆꯥꯅꯤꯡꯗ꯭ꯔꯕ? ꯆꯥꯅꯤꯡꯗꯦ, ꯌꯥꯔꯦ꯫ ꯑꯦ, ꯃꯤꯃꯤ ꯁꯤꯡꯖꯨꯒꯗꯣ ꯀꯩꯝ ꯆꯥꯅꯤꯡꯗ꯭ꯔꯕ? ꯆꯥꯅꯤꯡꯗꯦ꯫ ꯑꯗꯣ ꯅꯪ ꯅꯥꯔꯃꯤꯅ ꯀꯣꯏ ꯆꯠꯂꯔꯣꯏ ꯍꯌꯦꯡꯀꯣ? ꯅꯥꯗ꯭ꯔꯗꯤ ꯆꯠꯀꯗ꯭ꯔꯥ? ꯅꯥꯗ꯭ꯔꯁꯨ ꯆꯠꯂꯣꯏꯗ, ꯀꯥꯏ ꯆꯠꯇꯨ, ꯀꯥꯏꯗ ꯀꯣꯏꯗꯣꯔꯤ? Very, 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 very good ꯇꯥꯔꯦ꯫ ꯑꯁ, ꯀꯥꯏ ꯆꯠꯇꯣꯏꯅꯣ ꯅꯠꯇ꯭ꯔꯣ? ꯃꯥꯅꯤ, ꯂꯒꯥꯎ ꯈꯥꯎꯕꯗ ꯊꯥ ꯊꯣꯛꯇꯧꯕ ꯉꯥꯏ꯫ ꯂꯒꯥꯎ ꯈꯥꯎꯕꯗ ꯑꯃꯨꯛ ꯃꯤꯅ ꯑꯃꯨꯛ ꯊꯥꯗꯣꯛꯈꯤꯅꯤ꯫ ꯍꯜꯂꯣ? ꯕꯣꯝ ꯄꯣꯈꯥꯏꯈ꯭ꯔꯦ ꯅꯪ ꯔꯤꯡ ꯍꯦꯛ ꯄꯥꯏꯈꯠꯂꯛꯄꯒ, ꯕꯣꯝꯕꯨꯂꯥ꯫ ꯑꯩꯗꯤ ꯈꯪꯗꯦ, ꯇꯥꯍꯧꯗꯦ꯫ ꯗꯣꯡ ꯑꯅ ꯑꯝꯇꯪꯗꯤ ꯇꯥꯍꯧꯋꯦ꯫ ꯌꯥꯝ ꯀꯟꯅꯕꯨꯗꯤ ꯇꯥꯍꯧꯗꯕ꯫ ꯑꯩꯉꯣꯟꯗꯗꯤ ꯀꯟꯅ ꯇꯥꯏ, ꯑꯩꯈꯣꯏ ꯄꯣꯈꯥꯏꯕꯅꯣ꯫ ꯆꯥꯛ ꯆꯥꯔꯕꯣ? ꯆꯥꯛ ꯆꯥꯗ꯭ꯔꯤꯗ, ꯊꯣꯡꯉꯤ꯫ ꯀꯅꯥꯅ ꯊꯣꯡꯉꯤꯅꯣ? ꯃꯃꯥꯅ꯫ ꯅꯪꯗꯤ ꯊꯣꯡꯕ ꯍꯩꯇ꯭ꯔꯣ? ꯊꯣꯡꯕ ꯍꯩ꯫ ꯇꯟꯕꯩ ꯊꯣꯡꯗꯕ? ꯅꯠꯇꯦ, ꯆꯥꯕꯗ ꯍꯥꯎꯇꯕꯩ ꯋꯥꯅꯤ꯫ ꯏꯃꯥ, ꯏꯃꯥ꯫ ꯍꯌꯦꯡ ꯗꯤꯋꯥꯂꯤ ꯀꯣꯏꯕ ꯆꯠꯇꯣꯏꯔꯣ? ꯆꯠꯂꯣꯏꯗ, ꯀꯥꯏꯗꯩꯅꯣ? ꯑꯁ, ꯃꯔꯝ ꯃꯣꯛꯄ ꯉꯥꯛꯇ ꯉꯥꯏꯔꯦꯅꯦ꯫ ꯆꯠꯐꯝ ꯂꯩꯇꯦ꯫ ꯄꯨꯕꯤꯅꯕ ꯃꯤꯁꯨ ꯂꯩꯇꯦ꯫ ꯀꯥꯟꯗꯕ꯭ꯔꯣ? ꯀꯣꯏꯕ ꯆꯠꯂꯒ꯫ ꯌꯨꯝꯗ ꯂꯩꯕꯅ ꯐꯩꯗ꯫ ꯐꯩ, ꯐꯩ꯫ ꯀꯩꯗꯧꯔꯝꯃꯤꯅꯣ ꯗꯗꯥꯗꯤ? ꯑꯩ ꯅꯉꯣꯟꯗ ꯗꯤꯋꯥꯂꯤ ꯒꯤꯐꯠ ꯍꯧꯒꯦꯅ ꯐꯣꯟ ꯇꯧꯔꯛꯏꯅꯦ꯫ ꯑꯩꯒꯤ ꯄꯤꯒꯗ꯭ꯔꯥ ꯍꯥꯏꯔꯒ ꯃꯥꯅ ꯑꯣꯏꯅ ꯊꯧꯖꯜꯂꯛꯄ ꯋꯥꯅꯤ꯫ ꯑꯩꯔꯣ? ꯀꯩꯅꯣ ꯆꯥꯅꯤꯡꯉꯦ꯫ ꯀꯩꯕ? ꯃꯥꯖꯦꯂꯣ꯫ ꯀꯩꯅꯣ ꯃꯥꯖꯦꯂꯣ ꯍꯥꯏꯁꯦ? ꯃꯤꯊꯥꯏꯗꯣ꯫ ꯂꯨꯄꯥ ꯀꯌꯥ ꯄꯤꯕ? ꯂꯨꯄꯥ ꯄꯤꯕꯗꯣ꯫ ꯂꯨꯄꯥ ꯄꯤꯕ ꯃꯥꯖꯦꯂꯣ, ꯃꯥꯖꯦꯂꯣ꯫ ꯑꯩ ꯎꯗ꯭ꯔꯦ꯫ ꯈꯪꯗ꯭ꯔꯣ? ꯀꯃꯥꯏꯅ ꯇꯧꯒꯦ? ꯑꯊꯨꯝꯕ꯭ꯔꯣ? ꯑꯁꯤꯟꯕ꯭ꯔꯣ? ꯑꯊꯨꯝꯕꯅꯦ꯫ ꯃꯆꯨ ꯃꯆꯨꯒ ꯌꯥꯝ ꯂꯩꯕꯅꯤꯅꯦ꯫ ꯑꯗꯣ ꯗꯤꯋꯥꯂꯤꯒꯤ ꯋꯤꯁ ꯄꯤꯍꯧꯔꯒꯦꯕꯀꯣ꯫ ꯍꯌꯦꯡꯗꯤ ꯑꯩ ꯁꯤꯈ꯭ꯔꯗꯤ ꯄꯤ ꯅꯪꯉꯔꯣꯏꯕ꯫ ꯍꯦꯄꯤ ꯗꯤꯋꯥꯂꯤ꯫ ꯀꯩꯅꯣ ꯍꯥꯏꯁꯤꯕꯣ? ꯍꯌꯦꯡ ꯁꯤꯗꯣꯛꯈ꯭ꯔꯗꯤ ꯍꯣꯔꯦꯟ ꯇꯨꯝꯕꯗ꯫ ꯍꯜꯂꯣ꯫ ꯀꯥꯏꯗ ꯍꯜꯂꯣ ꯍꯥꯏꯅꯣ? ꯅꯪ ꯍꯜꯂꯣ ꯍꯥꯏꯗꯣ ꯀꯥꯏ? ꯀꯩꯅꯣ ꯍꯥꯏꯁꯤꯕꯣ? ꯍꯜꯂꯣ ꯍꯥꯏꯗꯣ ꯀꯥꯏꯗ ꯍꯜꯂꯣ ꯍꯥꯏꯅꯣꯕ? ꯈꯪꯗꯦ, ꯑꯩ ꯁꯨꯝ ꯍꯥꯏꯔꯤꯅꯦ꯫ ꯃꯤꯅ ꯐꯣꯟ ꯇꯧꯔꯒ ꯍꯜꯂꯣ ꯍꯥꯏꯌꯦ, ꯑꯩꯅ ꯀꯥꯏꯗ ꯍꯜꯂꯗꯣꯏꯅꯣ ꯈꯜꯂꯤꯅꯤ꯫ ꯍꯦꯜꯂꯣ, ꯌꯥꯔꯕ? ꯆꯥꯛ ꯆꯥꯔꯕꯣ? ꯆꯥꯗ꯭ꯔꯤ꯫ ꯍꯌꯦꯡ ꯗꯤꯋꯥꯂꯤ ꯀꯣꯏ ꯆꯠꯂꯣꯏꯗ꯭ꯔꯣ? ꯑꯩ ꯆꯠꯂꯔꯣꯏ꯫ ꯀꯩꯒꯤ? ꯕꯤꯠ ꯌꯥꯎꯗꯦ꯫ ꯕꯤꯠ ꯈꯔ ꯍꯥꯞꯆꯤꯜꯂꯨ ꯌꯥꯗ꯭ꯔꯣ? ꯀꯩꯝ ꯇꯧꯔꯔꯣꯏꯒꯦ꯫ ꯕꯣꯝꯕ꯭ꯂꯥꯁꯨ ꯊꯥꯔꯣꯏꯗꯕ? ꯀꯤꯖꯩꯌꯦ, ꯑꯩ ꯉꯝꯃꯣꯏ꯫ ꯋꯤꯁ ꯄꯤꯒꯦ ꯇꯧꯕꯅꯤꯗ, ꯍꯦꯄꯤ ꯗꯤꯋꯥꯂꯤ ꯍꯥꯏꯒꯦ ꯇꯧꯕ꯫ ꯑꯩ ꯍꯌꯦꯡ ꯅꯣꯡꯉꯥꯜꯂꯒꯗꯤ ꯑꯩ ꯑꯃꯨꯛ ꯁꯤꯗꯣꯛꯈ꯭ꯔꯗꯤ ꯄꯤ ꯅꯪꯍꯧꯗ꯭ꯔꯦꯗꯅ꯫ ꯑꯗꯨ ꯋꯤꯁ ꯄꯤꯍꯧꯕꯅꯤꯗ꯫ ꯅꯪꯁꯨ ꯍꯦꯄꯤ ꯗꯤꯋꯥꯂꯤ꯫ Thank you. Hello. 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 ꯀꯥꯏꯗ ꯍꯜꯂꯣ ꯍꯥꯏꯅꯣ? ꯀꯩ ꯍꯥꯏꯗꯣꯏꯅꯣ ꯕ꯭ꯔꯣ? ꯑꯩ ꯋꯥꯏꯗꯤ ꯉꯥꯎꯔꯦ꯫ ꯆꯥꯛ ꯆꯥꯔꯕꯣ? ꯏꯃꯥꯅ ꯀꯟꯅ ꯊꯣꯡꯉꯤꯌꯦ꯫ ꯀꯩ ꯃꯊꯦꯜ ꯊꯣꯡꯉꯤꯒꯦ? ꯉꯥ ꯊꯣꯡꯉꯤ꯫ ꯏꯃꯥꯏ, ꯑꯍꯥꯎꯕꯅꯤꯅꯦ꯫ ꯑꯁ, ꯑꯩꯈꯣꯏ ꯉꯥ ꯆꯥꯃꯟꯗꯅ ꯆꯥꯅꯤꯡꯗ꯭ꯔꯦꯗ꯫ ꯍꯌꯦꯡ ꯗꯤꯋꯥꯂꯤ ꯀꯣꯏ ꯆꯠꯂꯣꯏꯗ꯭ꯔꯣ? ꯗꯤꯋꯥꯂꯤꯁꯦ, ꯑꯁ, ꯁꯤꯡꯒꯜ ꯑꯩꯈꯣꯏꯗꯤ ꯂꯩꯇꯦꯗ꯫ ꯅꯨꯄꯤ ꯑꯃꯁꯨ ꯄꯤꯔꯒꯦꯕꯀꯣ꯫ ꯑꯗꯒꯤ ꯒꯥꯔꯤ ꯊꯧꯅꯕ ꯒꯥꯔꯤ ꯃꯆꯥ ꯑꯃꯒꯀꯣ, ꯍꯦꯜꯃꯦꯠ ꯑꯃꯒꯁꯨ ꯄꯤꯔꯒꯦꯕ꯫ ꯑꯗꯨꯒ ꯉꯥꯛꯇꯪ ꯀꯣꯏꯔꯨꯔꯣ꯫ ꯅꯪꯒꯤꯗꯤ ꯂꯩꯔꯕꯣ? ꯑꯩꯒꯤꯗꯤ ꯐꯪꯉꯔꯣꯏ꯫ ꯅꯔꯁ ꯅꯨꯄꯤ ꯄꯥꯝꯕ꯭ꯔꯥ? ꯅꯔꯁ ꯅꯨꯄꯤ ꯄꯥꯝꯕ꯭ꯔꯥ, ꯄꯨꯂꯤꯁ ꯅꯨꯄꯤ ꯄꯥꯝꯕ꯭ꯔꯥ, ꯑꯗꯒꯤ ꯑꯣꯖꯥ ꯅꯨꯄꯤ ꯄꯥꯝꯕ꯭ꯔꯥ? ꯆꯃꯝꯅꯩ꯫ ꯑꯁ, ꯑꯩꯁꯦ ꯅꯨꯄꯤ ꯑꯃ ꯊꯤꯅ ꯊꯤꯖꯧꯔꯦꯕꯀꯣ꯫ ꯑꯗꯨꯒ ꯅꯨꯄꯤꯗꯨꯅ ꯅꯝꯊꯥꯛ ꯇꯧꯔꯝꯃꯒ ꯍꯥꯏꯗꯤ ꯍꯨꯟꯗꯣꯛꯄꯤꯔ ꯆꯠꯈ꯭ꯔꯦ꯫ ꯑꯗꯩ ꯑꯩ ꯊꯋꯥꯏ ꯆꯥꯛꯇꯅ ꯑꯩ ꯀꯣꯏꯗ꯭ꯔꯦꯕ? ꯀꯣꯏꯗ꯭ꯔꯦ꯫ ꯑꯇꯣꯞꯄ ꯀꯣꯏꯈ꯭ꯔꯤꯔꯕ? ꯍꯣꯏ, ꯅꯨꯄꯤꯁꯤꯅ ꯍꯦꯛꯇ ꯂꯝ ꯃꯥꯏꯀꯩ ꯄꯪꯅꯗꯦ ꯈꯣꯠꯅꯗꯦ ꯍꯥꯏꯔꯒ ꯑꯇꯣꯞꯄ ꯑꯃ ꯀꯣꯏꯈꯤꯕꯅꯦꯃꯤ꯫ ꯑꯇꯣꯞꯄꯗꯨꯁꯨ ꯃꯅꯤꯡ ꯃꯥꯏꯀꯩꯗ ꯑꯣꯏꯔꯝꯃꯤꯅꯦꯃꯤ꯫ ꯑꯣ꯫ ꯑꯔꯦ ꯕꯁ! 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 ꯉꯁꯤꯗꯒꯤ ꯑꯦꯅꯤꯚꯔꯁꯔꯤꯁꯨ ꯕꯁ! ꯀꯣꯏꯅꯕ ꯅꯨꯡꯁꯤ ꯂꯤꯄꯨꯟꯒꯤ ꯊꯕꯛꯁꯨ ꯕꯁ! ꯃꯥꯏ ꯄꯥꯝꯗ ꯍꯨꯟꯗꯣꯛꯑꯝꯃꯒ ꯂꯝꯗ ꯂꯥꯏꯗ ꯇꯥꯏꯅꯕꯗꯣ꯫ ꯑꯗꯨ ꯇꯧꯁꯜꯂꯝꯃ ꯆꯠꯈ꯭ꯔꯦꯅꯦ꯫ ꯑꯣ꯫ ꯑꯁ, ꯌꯥꯝ ꯊꯤ ꯐꯖꯕ, ꯌꯥꯝ ꯊꯤ ꯐꯕ ꯑꯃ ꯂꯥꯛꯆꯅꯤꯗ, ꯅꯨꯄꯤꯒꯤ ꯋꯥꯕꯨ ꯃꯌꯥꯝ ꯂꯩꯁꯤꯕꯨ꯫ ꯍꯣꯏ, ꯑꯗꯨꯃꯥꯏꯅ ꯈꯟꯇꯣꯛꯑꯒ ꯂꯩꯕꯅꯤ꯫ ꯉꯝꯃꯛꯇꯕ ꯍꯦꯛꯇ ꯃꯥꯏ ꯅꯤꯡꯁꯤꯡꯉꯛꯄ꯫ ꯑꯦꯛꯁꯅ ꯍꯥꯏꯖꯕ ꯋꯥꯅꯤ, ꯑꯗꯣ ꯕ꯭ꯔꯣ ꯚꯤꯗꯤꯑꯣꯁꯦ ꯍꯦꯛꯇ ꯌꯦꯡꯕꯒꯤ ꯑꯦꯛꯁꯇꯨ ꯍꯦꯛꯇ ꯑꯩ ꯍꯦꯛꯇ ꯈꯪꯗꯦ꯫ ꯀꯔꯤ ꯍꯥꯏꯗꯣꯏꯅꯣ ꯈꯪꯗꯕ ꯑꯃ ꯌꯥꯎꯔꯛꯏ ꯌꯦꯡꯕꯁꯦ꯫ ꯆꯥꯛ ꯊꯣꯡꯉꯕꯣ? ꯑꯩꯈꯣꯏ ꯆꯥꯛ ꯆꯥꯗ꯭ꯔꯤ꯫ ꯍꯌꯦꯡ ꯗꯤꯋꯥꯂꯤꯒꯤ ꯋꯤꯁ ꯁꯨꯝ ꯄꯤꯒꯦꯅ ꯇꯧꯕ ꯐꯣꯟ ꯇꯧꯔꯛꯄꯅꯤꯗ꯫ ꯍꯦꯄꯤ ꯗꯤꯋꯥꯂꯤ ꯍꯥꯏꯒꯦ ꯇꯧꯕ꯫ ꯑꯣ꯫ ꯍꯌꯦꯡ ꯅꯣꯡꯉꯥꯜꯂꯒꯗꯤ, ꯍꯌꯦꯡꯗꯤ ꯑꯩ ꯁꯤꯗꯣꯛꯈ꯭ꯔꯗꯤ ꯄꯤꯅꯍꯧꯗ꯭ꯔꯦꯗꯅ, ꯋꯤꯁꯇꯣ ꯍꯥꯟꯅ ꯄꯤꯍꯧꯒꯦꯅ ꯇꯧꯕ꯫ ꯅꯨꯡꯉꯥꯏꯔꯦꯗ, ꯅꯨꯡꯉꯥꯏꯔꯦꯗ, ꯅꯨꯡꯉꯥꯏꯔꯦꯗ꯫ ꯃꯌꯥꯝ ꯅꯨꯡꯉꯥꯏꯕꯤꯔꯤ? ꯑꯅꯥ ꯑꯌꯦꯛ ꯌꯥꯎꯗꯕ ꯑꯐꯕ ꯅꯨꯡꯉꯥꯏꯕ ꯅꯨꯃꯤꯠꯇ ꯑꯣꯏꯃꯤꯟꯅꯁꯦ꯫ ꯈꯨꯔꯨꯝꯖꯔꯤꯌꯦ꯫ ꯃꯣꯏ ꯑꯃꯅꯤꯁꯤꯒꯤ ꯋꯥ ꯈꯛꯇ ꯅꯠꯇꯦ, ꯃꯌꯥꯝ ꯄꯨꯝꯅꯃꯛ, ꯏꯌꯥꯝꯕ, ꯏꯆꯦ, ꯑꯗꯒꯤ ꯏꯅꯥꯎ, ꯏꯆꯟ, ꯃꯌꯥꯝ ꯄꯨꯝꯅꯃꯛ, ꯑꯗꯒꯤ ꯑꯗꯨ ꯐꯩꯖꯨꯞ ꯐꯖꯅ ꯆꯤꯡꯈꯠꯇ꯭ꯔꯤꯕꯗꯣ, ꯑꯗꯨꯗꯣ ꯅꯪꯁꯨ ꯌꯥꯎꯔꯒ ꯍꯦꯄꯤ ꯗꯤꯋꯥꯂꯤ꯫ ꯑꯗꯨꯅ ꯍꯌꯦꯡꯅꯤ, ꯍꯌꯦꯡꯅꯤꯀꯣ ꯊꯥꯅꯈꯤꯕ ꯃꯇꯝ, ꯍꯌꯦꯡ ꯀꯣꯏꯕ ꯆꯠꯄ ꯀꯥꯡꯕꯨꯅ ꯀꯣꯏꯕ ꯆꯠꯅꯔꯅꯤ, ꯆꯠꯇꯕ ꯀꯥꯡꯕꯨꯅ ꯇꯨꯝꯃ ꯑꯗꯨꯝ ꯂꯩꯅꯔꯅꯤ꯫ ꯖꯨꯁ ꯊꯛꯃꯤꯟꯅꯕ ꯀꯥꯡꯕꯨꯅ ꯊꯛꯃꯤꯟꯅꯔꯅꯤ, ꯑꯗꯒꯤ ꯒꯤꯐ ꯄꯤꯅꯕ ꯀꯥꯡꯕꯨꯅ ꯄꯪꯄꯤꯗ ꯄꯤꯅꯔꯅꯤ, ꯀꯩꯝ ꯂꯩꯖꯗꯕ ꯀꯥꯡꯕꯨꯅ ꯑꯗꯨꯝ ꯃꯇꯣꯝꯗ ꯂꯩꯔꯅꯤ꯫ ꯍꯦꯄꯤ ꯗꯤꯋꯥꯂꯤ꯫ ꯊꯥꯅꯈꯤꯕ ꯃꯇꯝ ꯋꯥꯅ ꯂꯦꯟꯗꯧꯔꯤꯗ ꯑꯍꯤꯡꯁꯦ꯫ ꯑꯗꯣ ꯃꯇꯝ ꯌꯥꯝ ꯂꯧꯗꯅ, ꯃꯇꯝ ꯌꯥꯝ ꯃꯥꯡꯍꯟꯗꯅ, ꯚꯤꯗꯤꯑꯣ ꯍꯧꯅꯕ ꯇꯧꯁꯦ꯫ ꯑꯔꯩ ꯑꯔꯩꯕ ꯍꯥꯞꯆꯤꯟꯕꯤꯔꯣ, ꯍꯦꯗꯐꯣꯟ ꯍꯥꯞꯆꯤꯟꯕꯤꯔꯣ, ꯐꯩꯖꯨꯞ ꯁꯨꯞꯆꯤꯟꯕꯤꯔꯣ꯫ ꯑꯗꯣ ꯉꯥꯛꯄꯤꯒꯅꯤ꯫ ꯕꯣꯝꯕꯂꯥ ꯇꯣꯡꯗꯥꯡ ꯇꯣꯡꯗꯥꯡ ꯈꯔ ꯊꯥꯔꯦ ꯕꯦꯛꯒ꯭ꯔꯥꯎꯟꯗ, ꯉꯥꯛꯄꯤꯒꯅꯤ꯫ ꯇꯧꯔꯦ ꯁꯤ ꯅꯨꯄꯥꯁꯤꯗꯤ꯫ ꯇꯦꯗꯤ ꯕꯤꯌꯔ ꯑꯆꯧꯕꯅꯤ꯫ ꯃꯥꯗꯤ ꯄꯨꯔꯥ ꯗꯤꯋꯥꯂꯤ ꯇꯧ ꯂꯩꯔꯦ꯫ ꯑꯁꯦꯡꯕ ꯗꯤꯋꯥꯂꯤꯅꯦ ꯃꯥꯗꯤ꯫ ꯇꯧꯔꯦ, ꯇꯧꯔꯦ꯫ ꯃꯥꯅꯤ, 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 ꯃꯥꯅꯤ꯫ ꯐꯖꯅ ꯇꯧꯔꯦ ꯗꯤꯋꯥꯂꯤ꯫ ꯋꯥ, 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 ꯋꯥ꯫ ꯃꯥꯒꯤ ꯒꯔꯜ ꯐ꯭ꯔꯦꯟꯅ ꯍꯔꯥꯎꯔꯝꯃꯅꯤ꯫ "Oh, my ꯃꯥꯟꯖꯥ, your gift." Okay. Very nice. ꯀꯔꯤ ꯊꯥꯗ ꯂꯥꯛꯎꯒꯦ? ꯋꯥꯎ꯫ ꯃꯦꯔꯥ ꯊꯥꯗ ꯂꯥꯛꯁꯤꯔꯥ? ꯂꯥꯛꯁꯤꯔꯥ? ꯃꯨꯁꯂꯤꯝꯒꯤ ꯂꯨꯍꯣꯡꯕ ꯃꯥꯜꯂꯦ꯫ ꯇ꯭ꯔꯥꯏꯕꯀ ꯃꯨꯁꯂꯤꯝꯒ ꯂꯨꯍꯣꯡꯕ ꯑꯩ ꯑꯃꯨꯛ ꯐꯥꯎꯗꯤ ꯎꯗ꯭ꯔꯤ, ꯁꯤ ꯑꯍꯥꯟꯕꯅꯦ꯫ ꯃꯨꯁꯂꯤꯝꯒꯤ, ꯇ꯭ꯔꯥꯏꯕꯀꯤꯁꯨ ꯎꯗ꯭ꯔꯤ꯫ ꯃꯩꯇꯩꯕꯨꯗꯤ ꯃꯌꯥꯝ ꯎꯔꯦꯅ, ꯏꯁꯥ ꯃꯩꯇꯩꯅꯤꯅ꯫ ꯑꯗꯨ ꯀꯩꯅꯣ ꯇꯧꯗꯥꯏꯅꯦ, ꯑꯁꯤꯒꯤ ꯃꯩꯇꯩꯒꯤꯗꯗꯤ ꯁꯨꯃꯥꯏꯅ ꯊꯥꯡꯉ ꯆꯠꯄꯁꯦ ꯅꯨꯄꯤ ꯑꯣꯏꯅ ꯊꯥꯡꯉ ꯆꯠꯅꯕ꯭ꯔꯥ ꯀꯩꯅꯣ ꯇꯧꯗꯥꯏꯅꯦ? ꯃꯥꯏ ꯀꯩꯅꯣ ꯃꯥꯟꯅꯗꯕꯒꯤ ꯑꯣꯏꯔꯝ, ꯑꯩꯈꯣꯏ ꯙꯔꯃ ꯃꯥꯟꯅꯗꯕꯅꯤꯅꯀꯣ꯫ ꯁꯤ ꯁꯤꯗꯥꯏꯗ ꯀꯞꯇꯨꯅ ꯌꯦꯡꯂꯤꯕ ꯑꯩꯁꯦ꯫ ꯁꯒꯣꯜ ꯊꯧꯈ꯭ꯔꯦ꯫ ꯑꯔꯦ ꯌꯥꯔ꯫ ꯑꯣ, ꯃꯥꯅ ꯉꯁꯥꯏ ꯇꯣꯡꯉꯛꯄ ꯃꯅꯤꯡꯒꯤ ꯀꯩꯅꯣꯗꯨꯅ ꯀꯩꯅꯣꯅ, ꯗꯣꯂꯥꯏꯗꯨꯅ ꯅꯨꯄꯤꯗꯨꯅ ꯇꯣꯡꯉꯝꯃꯅꯤ꯫ ꯑꯍꯥꯟꯕ ꯂꯥꯛꯄ, ꯗꯣꯂꯥꯏ ꯂꯥꯛꯄ꯫ ꯑꯔꯦ ꯌꯥꯔ꯫ ꯑꯗꯣ ꯃꯨꯁꯂꯤꯝꯒꯤ ꯏꯆꯤꯟ ꯏꯅꯥꯎꯁꯤꯡ, ꯕ꯭ꯔꯗꯔ ꯑꯦꯟ ꯁꯤꯁꯇꯔ, ꯑꯗꯒꯤ ꯇ꯭ꯔꯥꯏꯕꯦꯜ ꯇ꯭ꯔꯥꯏꯕ ꯏꯆꯤꯟ ꯏꯅꯥꯎꯁꯤꯡ, ꯅꯣꯏꯒꯤ ꯂꯨꯍꯣꯡꯕꯗ ꯑꯩ ꯑꯝꯇ ꯌꯥꯎꯖꯗ꯭ꯔꯤꯕꯀꯣ꯫ ꯕꯥꯔꯇꯣꯟ ꯑꯃꯇꯪ ꯑꯣꯏꯔꯁꯨ ꯇꯧꯕꯤꯔꯛꯑꯣ, ꯑꯩ ꯅꯣꯡꯃ ꯑꯝꯇ ꯌꯥꯎꯖꯒꯦ꯫ ꯌꯥꯝ ꯌꯥꯎꯅꯤꯡꯉꯦꯕ, ꯑꯝꯇ ꯑꯃꯨꯛꯇꯪ ꯌꯥꯎꯗ꯭ꯔꯤꯕ꯫ ꯑꯩꯈꯣꯏ ꯏꯁꯥꯒꯤ ꯀꯩꯅꯣꯕꯨꯗꯤ ꯌꯥꯎꯔꯦꯀꯣ ꯃꯌꯥꯝ, ꯑꯗꯣ ꯃꯨꯁꯂꯤꯝꯒꯨꯝꯕ ꯇ꯭ꯔꯥꯏꯕꯀꯨꯝꯕꯗꯤ ꯌꯥꯎꯗ꯭ꯔꯤ, ꯌꯥꯝ ꯌꯥꯎꯅꯤꯡꯉꯦ꯫ ꯍꯜꯂꯣ꯫ ꯀꯥꯡꯉꯣꯛꯇꯒꯤ ꯅꯤꯡꯊꯧꯖꯝ ꯄ꯭ꯔꯁꯨꯔꯥꯝ꯫ ꯑꯩꯈꯣꯏ ꯚꯣꯠꯀꯤꯗꯃꯛꯇ ꯅꯣꯡꯃꯩ ꯌꯥꯝꯅ ꯀꯥꯞꯅꯩꯌꯦꯅ ꯇꯥꯔꯅꯔꯦ꯫ ꯑꯩꯈꯣꯏꯒꯤ ꯀꯥꯡꯉꯣꯛꯇꯁꯨ ꯅꯣꯡꯃꯩ ꯀꯥꯞꯅꯔꯦ ꯍꯥꯏꯕꯒꯤ ꯄꯥꯎꯁꯨ ꯑꯗꯨꯝ ꯐꯪꯖꯔꯦ꯫ ꯑꯗꯨꯅ ꯏꯅꯥꯎꯅ ꯀꯔꯤꯒꯨꯝꯕ ꯈꯪꯕꯤꯕ ꯂꯩꯔꯒꯗꯤ, ꯅꯣꯡꯃꯩꯁꯤ ꯂꯥꯏꯁꯦꯟꯁ ꯒꯟꯅ ꯀꯅꯥꯗ ꯇꯥꯟꯒꯗꯕꯅꯣ, ꯑꯗꯨꯒ ꯂꯅꯥꯏ ꯑꯣꯏꯅ ꯂꯩꯕ ꯐꯪꯕꯅ ꯀꯗꯥꯏꯗ ꯂꯩꯒꯗꯒꯦ ꯍꯥꯏꯕꯗ ꯅꯣꯡꯃꯩ ꯑꯝꯇꯪꯁꯨ ꯑꯩ ꯗꯔꯀꯥꯔ ꯂꯩꯖꯕ꯫ ꯑꯗꯨꯅ ꯏꯅꯥꯎꯒꯤ ꯃꯣꯠ ꯑꯝꯇꯪ ꯈꯪꯖꯅꯤꯡꯕ ꯍꯥꯏꯇꯥꯔꯦ꯫ ꯇꯁꯦꯡꯅ ꯈꯪꯖꯗꯕꯅꯦ ꯑꯩꯅ ꯍꯥꯏꯔꯤꯁꯤ꯫ ꯅꯣꯛꯅꯤꯡꯕꯩ ꯋꯥꯔꯤꯅꯦ꯫ ꯃ꯭ꯌꯨꯖꯤꯛ꯫ ꯑꯔꯦ ꯌꯥꯔ, ꯃꯤ ꯈꯨꯗꯤꯡꯒꯤ ꯅꯣꯡꯃꯩ ꯑꯃꯃꯝ ꯄꯥꯏꯅꯔꯗꯤ ꯏꯃꯥꯏ꯫ ꯍꯥꯏꯕꯤꯁꯦ, ꯀꯔꯤ ꯍꯥꯏꯕꯤꯅꯤꯡꯉꯤ? ꯀꯩꯅꯣ, ꯍꯧꯖꯤꯛ ꯃꯃꯥꯡꯗ ꯀꯣꯂꯔ ꯑꯃꯅ ꯅꯣꯡꯃꯩ ꯂꯩꯒꯦ ꯍꯥꯏꯕꯤꯈꯤꯕꯗꯣ꯫ ꯑꯗꯣ ꯅꯣꯡꯃꯩꯁꯦ ꯑꯩꯈꯣꯏꯒꯤ ꯊꯧꯕꯥꯜ ꯄꯨꯂꯤꯁ ꯁ꯭ꯇꯦꯁꯟ ꯃꯃꯥꯡꯗ ꯌꯥꯝ ꯌꯣꯟꯕ꯫ ꯊꯧꯕꯥꯜ ꯀꯔꯤꯋꯥꯏꯗ? ꯊꯧꯕꯥꯜ ꯄꯨꯂꯤꯁ ꯁ꯭ꯇꯦꯁꯟ ꯃꯃꯥꯡꯗꯣ꯫ Police station. ꯑꯧ꯫ ꯑꯗꯨꯗꯤ ꯅꯣꯡꯃꯩ ꯌꯣꯜꯂꯦꯕ꯫ ꯍꯣꯏ, ꯍꯣꯏ, ꯍꯣꯏ꯫ ꯑꯗꯨ ꯍꯥꯏꯖꯒꯦ ꯇꯧꯕ꯫ ꯅꯣꯡꯃꯩꯗꯤ ꯍꯦꯛꯇ ꯂꯩꯕ ꯌꯥꯕ ꯅꯠꯇꯦ, ꯂꯥꯏꯁꯦꯟꯁ ꯌꯥꯎꯗ꯭ꯔꯗꯤ꯫ ꯂꯥꯏꯁꯦꯟꯁ ꯁꯥꯕꯗꯨꯅꯤ, ꯂꯥꯏꯁꯦꯟꯁꯇꯨꯅꯤ ꯌꯥꯝ ꯂꯩꯕ꯫ ꯃꯥꯅꯤ, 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 ꯃꯥꯅꯤ꯫ ꯍꯣꯏ, ꯍꯣꯏ꯫ ꯚꯣꯠꯀꯤ ꯍꯥꯏꯔꯒ ꯀꯔꯤ ꯂꯝ ꯃꯃꯤꯡꯗꯣ? ꯐꯦꯁꯕꯨꯛꯇ ꯌꯥꯝ ꯀꯩꯅꯣ ꯇꯧꯕꯅꯤꯅꯦ꯫ ꯍꯩꯔꯣꯛꯅꯦ, ꯑꯃ ꯂꯝ ꯑꯃꯗꯣ ꯀꯔꯤ? ꯅꯣꯡꯃꯩ ꯌꯥꯝ ꯀꯥꯞꯅꯈꯤꯕꯅꯤ꯫ ꯐꯦꯁꯕꯨꯛꯇ ꯌꯥꯝ ꯎꯏ ꯚꯤꯗꯤꯑꯣ꯫ ꯄꯩꯁꯥ ꯐꯅ ꯄꯥꯏꯔꯁꯨ ꯑꯃ ꯃꯁꯥ ꯄ꯭ꯔꯣꯇꯦꯛꯁꯟ ꯇꯧꯕꯒꯤ ꯄꯥꯏꯕ ꯑꯣꯏꯔꯁꯨ, ꯅꯣꯡꯃꯩ ꯄꯥꯏꯔꯤꯕ ꯃꯤꯁꯦ, ꯑꯩꯅ ꯁꯨꯝ ꯈꯟꯕꯗ ꯈꯤꯇꯪ ꯑꯔꯥꯟꯕ ꯊꯕꯛ ꯑꯃ ꯂꯩꯗꯅ, ꯍꯥꯏꯗꯤ ꯑꯗꯨ ꯇꯧꯔꯝꯗꯧ ꯃꯥꯜꯂꯦ ꯑꯩ ꯁꯨꯝ ꯈꯟꯕꯗ꯫ ꯍꯥꯏꯗꯤ ꯆꯨꯝꯅ ꯂꯩꯖꯔꯤꯕ ꯃꯤꯗꯣ ꯍꯦꯛꯇ ꯃꯤꯅ ꯂꯨꯈꯝꯗ ꯈꯨꯄꯥꯛ ꯊꯥꯔꯛꯇꯧ ꯅꯠꯇꯦꯕ꯫ ꯅꯣꯡꯃꯩ ꯍꯥꯞꯄꯤꯗꯣ ꯃꯥ ꯃꯃꯥꯡꯗ ꯀꯩꯒꯨꯝꯕ ꯈꯤꯇꯪ ꯂꯥꯏꯁꯦꯟꯁꯀꯤ ꯅꯣꯡꯃꯩ ꯑꯣꯏꯇꯥꯔꯁꯨ ꯃꯃꯥꯡ ꯈꯤꯇꯪ ꯑꯁꯣꯏꯕ ꯀꯩꯅꯣꯝ ꯇꯧꯔꯝꯗꯧ ꯃꯥꯜꯂꯦ꯫ ꯃꯥꯟꯗ꯭ꯔꯅꯦ? ꯂꯥꯏꯁꯦꯟꯁꯄꯨ ꯇꯥꯟꯊꯣꯛꯑꯒ ꯍꯦꯛꯇ ꯅꯣꯡꯃꯩꯁꯦ ꯄꯪꯄꯥꯏ ꯄꯥꯏꯅꯔꯗꯤ ꯑꯗꯨꯗꯤ ꯌꯨꯝ ꯈꯨꯗꯤꯡꯒꯤ ꯁꯨꯝ ꯃꯤꯁꯦ ꯄꯩꯁꯥ ꯁꯨꯝ ꯄꯥꯏꯅꯔꯦꯅ ꯈꯜꯂꯣ, ꯑꯗꯨꯗꯤ ꯌꯨꯝ ꯈꯨꯗꯤꯡ ꯅꯣꯡꯃꯩ ꯑꯃꯃꯝ ꯄꯥꯏꯅꯔꯅꯤ, ꯁꯥꯎꯅꯔꯛꯄꯗ ꯑꯗꯨꯝ ꯀꯥꯞꯅꯔꯅꯤ, ꯑꯗꯩ ꯁꯤꯔꯅꯤ꯫ ꯐꯖꯅ ꯉꯥꯡꯉꯨ, ꯖꯨꯝ ꯂꯥꯎꯅꯤ ꯀꯩꯅꯣ꯫ ꯖꯨꯝ ꯂꯥꯎ ꯊꯥꯗꯣꯏꯔꯣ? ꯑꯣ, ꯅꯪ꯫ ꯍꯦ! ꯐꯖꯔꯦ꯫ ꯖꯨꯝꯂꯥ ꯐꯖꯅ ꯆꯨꯔꯝꯗ꯭ꯔꯦ꯫ ꯑꯣ, ꯅꯪ꯫ ꯀꯣꯝꯂꯥꯁꯦ ꯈꯔ ꯐꯖꯅ ꯆꯨꯔꯝꯗꯕ ꯋꯥꯅꯤ꯫ ꯂꯣꯛꯇꯥꯛ ꯃꯥꯜꯂꯦ꯫ ꯌꯦ, ꯌꯦ꯫ ꯂꯧꯈ꯭ꯔꯦ꯫ 10 second left. ꯑꯣ꯫ ꯏꯔꯨꯖꯗꯕꯒꯤ ꯉꯥ ꯂꯣꯏ ꯁꯤꯔꯦꯕ꯫ ꯑꯩ ꯑꯍꯥꯟꯕ ꯀꯩꯅꯣꯝ ꯈꯜꯂꯨꯔꯦ ꯑꯗꯨ꯫ 10 second. ꯁꯥꯕꯥꯁ! ꯏꯔꯨꯖꯗꯕ ꯉꯥ ꯌꯥꯝ ꯁꯤꯕꯗꯣ꯫ Nice, very nice. ꯏꯌꯥꯝꯕ, ꯏꯆꯦ, ꯏꯅꯥꯎ, ꯀꯩꯅꯣ, ꯃꯈꯣꯟꯁꯦ ꯌꯥꯝ ꯀꯩꯅꯣ ꯀꯩꯗꯧꯗ꯭ꯔꯦ꯫ ꯀꯩꯅꯣ ꯇꯧꯔꯁꯦ, ꯉꯁꯤ ꯁ꯭ꯋꯥꯏꯗ ꯂꯣꯏꯁꯤꯜꯂꯁꯦ꯫ ꯍꯌꯦꯡ ꯗꯤꯋꯥꯂꯤꯒꯤ, ꯍꯦꯄꯤ ꯗꯤꯋꯥꯂꯤ꯫ ꯑꯗꯣ ꯃꯪ ꯐꯔꯁꯦ, ꯃꯊꯪꯒꯤ ꯚꯤꯗꯤꯑꯣꯗ ꯊꯦꯡꯅꯔꯁꯦ꯫ ꯑꯗꯨꯒ ꯃꯃꯥꯡꯒꯤ ꯀ꯭ꯔꯁꯀꯤ ꯚꯤꯗꯤꯑꯣ ꯍꯥꯏꯕꯗꯣ, ꯀ꯭ꯔꯁꯀꯤꯗꯣ ꯃꯤ ꯌꯥꯝꯗꯦ, ꯃꯤ ꯃꯁꯤꯡ ꯌꯥꯝꯍꯟꯁꯦ, ꯌꯥꯝꯍꯟꯁꯦ, ꯌꯥꯝꯍꯟꯁꯦ꯫ ꯑꯗꯨꯒ ꯀ꯭ꯔꯁ ꯍꯥꯏꯔꯒ ꯁꯨꯝ ꯈꯤꯇꯪ ꯒ꯭ꯌꯥꯟ ꯃꯦꯟ ꯇꯥꯗꯕ ꯊꯥꯔꯛꯄ ꯌꯥꯎꯋꯦꯕꯀꯣ, ꯑꯗꯨ ꯈꯤꯇꯪ ꯅꯨꯡꯉꯥꯏꯇꯦ꯫ ꯑꯗꯣ ꯆꯨꯝꯅ ꯆꯨꯝꯅ ꯅꯁꯥꯒꯤ ꯑꯁꯦꯡꯕ ꯀꯩꯅꯣꯗꯣ ꯊꯥꯔꯛꯑꯣ, ꯑꯗꯨ ꯂꯦꯝꯅ ꯁꯨꯝ ꯇꯧꯃꯤꯟꯅꯁꯦ ꯍꯥꯏꯕꯅꯤꯗ꯫ ꯑꯗꯣ ꯉꯁꯤꯒꯤꯗꯤ ꯁ꯭ꯋꯥꯏꯗ ꯂꯣꯏꯁꯤꯜꯂꯁꯦ꯫ ꯕꯥꯏ ꯕꯥꯏ꯫ ꯃꯤꯀꯨꯞ ꯈꯨꯗꯤꯡ ꯅꯪꯒꯤ ꯁꯛꯇꯝꯅ ꯏꯪꯅ ꯇꯞꯅ ꯑꯩꯒꯤ ꯋꯥꯈꯜꯗ, ꯃꯤꯀꯨꯞ ꯈꯨꯗꯤꯡ ꯅꯪꯒꯤ ꯁꯛꯇꯝꯅ꯫